ꯍꯦꯂꯣ ꯌꯨꯇꯨꯕ, ꯉꯁꯤꯒꯤ ꯚꯤꯗꯤꯑꯣꯒꯤ ꯇꯣꯄꯤꯛꯁꯤꯗꯤ GST, Goods and Services Tax ꯍꯥꯏꯕꯁꯤꯒꯤ ꯃꯇꯥꯡꯗꯅꯤ꯫ ꯑꯩꯈꯣꯏꯅ GST, GSTꯁꯦ ꯃꯌꯥꯝꯗꯤ ꯇꯥꯔꯦ, ꯑꯗꯨꯒ ꯃꯌꯥꯝꯅꯁꯨ ꯈꯪꯕꯤꯔꯝꯂꯅꯤ, ꯍꯥꯏꯕꯗꯤ GSTꯁꯦ 2017ꯒꯤ ꯖꯨꯂꯥꯏꯒꯤ ꯇꯥꯡ 1ꯗꯒꯤ ꯆꯠꯅꯕ ꯍꯧꯈꯤꯕꯅꯤ ꯏꯟꯗꯤꯌꯥꯗ꯫ ꯑꯗꯨꯅ ꯉꯁꯤꯒꯤ ꯑꯩꯒꯤ ꯚꯤꯗꯤꯑꯣꯁꯦ GST ꯍꯥꯏꯕꯁꯦ ꯀꯔꯤꯅꯣ ꯈꯪꯗꯕ ꯑꯃꯗꯤ ꯋꯥꯈꯜꯗ ꯂꯩꯕ ꯆꯃꯝꯅꯕꯁꯤꯡꯗꯣ ꯈꯤꯇꯪꯗꯁꯨ ꯀꯣꯛꯍꯟꯕ ꯉꯝꯒꯗ꯭ꯔꯥ ꯍꯥꯏꯕ ꯑꯁꯥꯗ ꯁꯦꯝꯖꯕ ꯚꯤꯗꯤꯑꯣꯅꯤ꯫ ꯍꯧꯖꯤꯛ ꯌꯦꯡꯃꯤꯟꯅꯁꯤ GST, ꯍꯥꯏꯕꯗꯤ Goods and Services Tax꯫ Goods ꯍꯥꯏꯕꯗꯤ ꯑꯩꯈꯣꯏꯒꯤ ꯄꯣꯠ ꯆꯩ, ꯄꯥꯏꯕ ꯌꯥꯕ, ꯁꯣꯛꯄ ꯌꯥꯕ, ꯊꯦꯡꯕ ꯌꯥꯕ ꯄꯣꯠ ꯆꯩꯁꯤꯡꯁꯦ ꯑꯩꯈꯣꯏ ꯒꯨꯗꯁꯇ ꯆꯤꯡꯈ꯭ꯔꯦ꯫ ꯈꯨꯗꯝ ꯑꯣꯏꯅ ꯍꯥꯏꯔꯕꯗ ꯃꯣꯕꯥꯏꯜꯒꯨꯝꯕ, ꯐꯨꯔꯤꯠꯀꯨꯝꯕ, ꯐꯤꯔꯣꯜ, ꯑꯗꯒꯤ ꯑꯦꯅꯤ ꯒ꯭ꯔꯣꯁꯔꯤꯒꯤ ꯑꯥꯏꯇꯦꯝꯁꯤꯡꯁꯦ꯫ ꯑꯗꯨꯒ ꯑꯩꯈꯣꯏꯅ ꯁꯔꯚꯤꯁꯦꯁ ꯍꯥꯏꯔꯤꯕꯁꯤꯅ ꯃꯤꯠꯅ ꯎꯗꯕ, ꯈꯨꯠꯅ ꯄꯥꯏꯕ ꯌꯥꯗꯕ, ꯁꯨꯞꯅꯇꯒꯤ ꯁꯤ ꯑꯣꯏꯔꯦ ꯍꯥꯏꯕꯗꯣ ꯈꯪꯕ ꯉꯝꯕ ꯄꯣꯠ꯫ ꯈꯨꯗꯝ ꯑꯣꯏꯅ ꯍꯥꯏꯔꯕꯗ ꯑꯩꯈꯣꯏꯒꯤ ꯔꯦꯁꯇꯨꯔꯦꯟꯠꯀꯤ ꯁꯥꯔꯚꯤꯁ, ꯐ꯭ꯂꯥꯏꯠ ꯁꯥꯔꯚꯤꯁ ꯑꯁꯤꯅꯆꯤꯡꯕꯁꯤꯡ ꯑꯁꯤ꯫ ꯑꯗꯨꯒ ꯇꯦꯛꯁ, ꯇꯦꯛꯁ ꯍꯥꯏꯔꯤꯁꯤ ꯑꯃꯨꯛ ꯈꯪꯃꯤꯟꯅꯁꯤ꯫ ꯇꯦꯛꯁ ꯍꯥꯏꯕꯗꯤ ꯑꯩꯈꯣꯏꯒꯤ ꯀꯔꯤꯒꯨꯝꯕ ꯑꯃꯒꯤ ꯊꯤꯔꯤꯕ, ꯑꯩꯈꯣꯏꯅ ꯒꯣꯔꯃꯦꯟꯗ ꯀꯥꯔꯤꯕ ꯄꯩꯁꯥꯁꯤꯡ, ꯑꯗꯨꯒ ꯒꯣꯔꯃꯦꯟꯅ ꯄꯕ꯭ꯂꯤꯛ ꯋꯦꯜꯐꯤꯌꯔꯒꯤꯗꯃꯛꯇ ꯊꯥꯗꯔꯛꯂꯤꯕ ꯐꯟꯁꯤꯡ ꯑꯁꯤꯕꯨꯅꯤ ꯑꯩꯈꯣꯏꯅ ꯇꯦꯛꯁ ꯍꯥꯏꯔꯤꯁꯦ꯫ ꯑꯗꯨꯒ ꯃꯇꯥꯡꯁꯤꯗ ꯇꯦꯛꯁꯁꯦ ꯃꯈꯜ ꯑꯅꯤ ꯊꯣꯛꯅ ꯈꯥꯏꯗꯣꯛꯏ꯫ ꯗꯥꯏꯔꯦꯛ ꯇꯦꯛꯁ ꯍꯥꯏꯕ ꯑꯃꯅꯦ, ꯑꯗꯨꯒ ꯏꯟꯗꯥꯏꯔꯦꯛ ꯇꯦꯛꯁ ꯍꯥꯏꯕ ꯑꯃꯅꯦ꯫ ꯑꯩꯈꯣꯏꯅ ꯗꯥꯏꯔꯦꯛ ꯇꯦꯛꯁ ꯍꯥꯏꯔꯒ ꯏꯟꯀꯝ ꯇꯦꯛꯁ, ꯍꯥꯏꯕꯗꯤ ꯑꯩꯈꯣꯏꯒꯤ ꯂꯥꯛꯏꯕ ꯏꯟꯀꯝ ꯑꯗꯨ ꯇꯦꯛꯁꯦꯕꯜ ꯔꯦꯠꯇꯒꯤ ꯍꯦꯟꯅ ꯋꯥꯡꯅ ꯂꯥꯛꯑꯒꯗꯤ ꯒꯣꯔꯃꯦꯟꯗ ꯇꯦꯛꯁ ꯊꯤꯗꯕ ꯌꯥꯗꯦ, ꯁꯤꯒꯨꯝꯕ ꯇꯦꯛꯁ꯫ ꯑꯗꯨꯒ ꯄ꯭ꯔꯣꯄꯔꯇꯤ ꯇꯦꯛꯁ, ꯑꯩꯈꯣꯏꯅ ꯂꯝꯒꯤ ꯅꯠꯇ꯭ꯔꯒ ꯑꯦꯅꯤ ꯄ꯭ꯔꯣꯄꯔꯇꯤ ꯑꯃꯒꯤ ꯊꯤꯔꯤꯕ ꯇꯦꯛꯁ, ꯁꯨꯝꯕ ꯇꯦꯛꯁꯁꯤꯡꯁꯤꯅ ꯑꯩꯈꯣꯏꯒꯤ ꯗꯥꯏꯔꯦꯛ ꯇꯦꯛꯁꯀꯤ ꯃꯅꯨꯡꯗ ꯂꯩꯔꯦ꯫ ꯑꯗꯨꯒ ꯏꯟꯗꯥꯏꯔꯦꯛ ꯇꯦꯛꯁꯁꯤꯗꯅ ꯀꯔꯤ ꯀꯔꯤ ꯃꯅꯨꯡ ꯆꯟꯒꯦꯗꯣ ꯑꯃꯨꯛ ꯌꯦꯡꯃꯤꯟꯅꯁꯤ꯫ ꯑꯍꯥꯟꯕꯗ ꯁꯦꯜ ꯇꯦꯛꯁ, ꯑꯩꯈꯣꯏꯅ ꯄꯣꯠ ꯑꯃ ꯌꯣꯟꯕ ꯅꯠꯇ꯭ꯔꯒ ꯂꯩꯕꯒꯤ ꯊꯕꯛꯁꯤꯗ ꯒꯣꯔꯃꯦꯟꯗ ꯊꯤꯗ ꯌꯥꯗꯕ ꯇꯦꯛꯁ꯫ ꯃꯊꯪꯗ ꯏꯟꯇꯔꯇꯦꯟꯃꯦꯟ ꯇꯦꯛꯁ, ꯑꯩꯈꯣꯏꯒꯤ ꯏꯟꯇꯔꯇꯦꯟꯃꯦꯟ ꯇꯦꯛꯁ ꯍꯥꯏꯔꯒꯅ ꯑꯩꯈꯣꯏꯒꯤ ꯐꯤꯂꯝꯒꯨꯝꯕ ꯌꯦꯡꯕ ꯆꯠꯄ ꯃꯇꯝꯗ ꯇꯤꯀꯦꯠ ꯂꯩꯕꯗ ꯊꯤꯔꯤꯕ ꯇꯦꯛꯁꯁꯤꯡ꯫ ꯃꯊꯪꯗ ꯑꯩꯈꯣꯏꯒꯤ ꯁꯥꯔꯚꯤꯁ, ꯑꯩꯅ ꯃꯃꯥꯡꯗꯁꯨ ꯄꯟꯖꯈ꯭ꯔꯦ, ꯁꯥꯔꯚꯤꯁ ꯇꯦꯛꯁ ꯍꯥꯏꯕꯗꯤ ꯑꯩꯈꯣꯏꯅ ꯔꯦꯁꯇꯨꯔꯦꯟꯠꯒꯨꯝꯕ ꯆꯪꯕꯗ ꯅꯠꯇ꯭ꯔꯒ ꯑꯣꯟꯂꯥꯏꯟꯗ ꯆꯥꯅꯕ ꯆꯦꯟꯕꯒꯨꯝꯕ, ꯐ꯭ꯂꯥꯏꯠꯀꯤ ꯁꯥꯔꯚꯤꯁꯀꯨꯝꯕ, ꯁꯨꯝꯕꯗ ꯊꯤꯔꯤꯕ ꯇꯦꯛꯁꯁꯤꯡ꯫ ꯑꯗꯨꯒ ꯃꯊꯪꯗ ꯀꯁꯇꯝ ꯗ꯭ꯌꯨꯇꯤ, ꯑꯩꯈꯣꯏꯒꯤ ꯀꯁꯇꯝ ꯗ꯭ꯌꯨꯇꯤ ꯍꯥꯏꯔꯤꯁꯤꯅ ꯑꯩꯈꯣꯏꯒꯤ ꯀꯟꯇ꯭ꯔꯤ ꯑꯃꯗꯒꯤꯅ ꯑꯃꯗ ꯄꯣꯠ ꯆꯩ ꯏꯝꯄꯣꯔꯠ ꯑꯃꯗꯤ ꯑꯦꯛꯁꯄꯣꯔꯠ ꯇꯧꯔꯤꯕ ꯁꯤꯗ ꯁꯤꯖꯤꯟꯅꯔꯤꯕ ꯇꯦꯛꯁꯁꯤꯡ꯫ ꯑꯗꯒꯤ ꯃꯊꯪꯗ ꯑꯦꯛꯁꯥꯏꯖ ꯗ꯭ꯌꯨꯇꯤ, ꯀꯟꯇ꯭ꯔꯤ ꯑꯃꯒꯤ ꯃꯅꯨꯡꯗ ꯁ꯭ꯇꯦꯠ ꯑꯃꯗꯒꯤꯅ ꯁ꯭ꯇꯦꯠ ꯑꯃꯗ ꯑꯩꯈꯣꯏꯒꯤ ꯄꯣꯠ ꯃꯦꯅꯨꯐꯦꯛꯆꯔ ꯇꯧꯔꯀꯥꯟꯗ ꯊꯥꯗꯣꯛ ꯊꯥꯖꯤꯟ ꯇꯧꯔꯤꯕ, ꯁꯤꯗ ꯁꯤꯖꯤꯟꯅꯔꯤꯕ ꯇꯦꯛꯁꯁꯤꯡ, ꯑꯗꯨꯒ ꯚꯦꯠ, ꯚꯦꯂ꯭ꯌꯨ ꯑꯦꯗꯦꯗ ꯇꯦꯛꯁ, ꯍꯥꯏꯕꯗꯤ ꯄꯣꯠ ꯑꯃ ꯁꯥꯔꯕ ꯃꯇꯨꯡꯗ ꯑꯩꯈꯣꯏꯒꯤ ꯃꯥꯔꯀꯦꯠ ꯐꯥꯎꯗ ꯌꯧꯔꯛꯅꯕ ꯍꯣꯠꯅꯕ, ꯍꯥꯏꯕꯗꯤ ꯗꯨꯀꯥꯟ ꯐꯥꯎꯕꯗ ꯌꯧꯔꯛꯅꯕ ꯍꯣꯠꯅꯕꯗ ꯇꯦꯛꯁꯁꯦ ꯃꯊꯪ ꯃꯊꯪ ꯊꯤꯔꯒ ꯂꯥꯛꯄ, ꯑꯁꯨꯝꯕ ꯃꯌꯥꯝ ꯑꯃ ꯂꯩꯈ꯭ꯔꯦ꯫ ꯁꯨꯃꯥꯏꯅ ꯇꯧꯗꯅ ꯑꯩꯈꯣꯏꯒꯤ ꯇꯦꯛꯁ ꯃꯈꯜ ꯃꯌꯥꯝ ꯑꯃ ꯂꯩꯈ꯭ꯔꯦ꯫ ꯑꯗꯨꯅ ꯁꯤꯒꯨꯝꯕ ꯏꯟꯗꯥꯏꯔꯦꯛ ꯇꯦꯛꯁ ꯃꯌꯥꯝ ꯑꯁꯤꯒꯤ ꯃꯍꯨꯠꯇ GST ꯍꯥꯏꯅ ꯆꯠꯅꯕ ꯍꯧꯈꯤꯕꯅꯤ꯫ ꯍꯧꯖꯤꯛ ꯃꯇꯥꯡꯁꯤꯗ GST ꯆꯠꯅꯗ꯭ꯔꯤꯉꯩ ꯃꯃꯥꯡꯒꯤ ꯇꯦꯛꯁ ꯁꯤꯁꯇꯦꯝꯗꯨꯒ GST ꯆꯠꯅꯔꯕ ꯃꯇꯨꯡꯒꯤ ꯇꯦꯛꯁ ꯁꯤꯁꯇꯦꯝ ꯁꯤꯒ ꯀꯔꯤ ꯈꯦꯠꯅꯒꯦ ꯍꯥꯏꯕꯗꯨ ꯈꯨꯗꯝ ꯑꯣꯏꯅ ꯌꯦꯡꯃꯤꯟꯅꯁꯤ꯫ ꯃꯇꯥꯡꯁꯤꯗ ꯑꯦꯛꯖꯥꯝꯄꯜ, ꯇꯦꯛꯁ ꯔꯦꯠꯁꯦ 10% ꯍꯥꯏꯅ ꯂꯧꯔꯁꯤ꯫ ꯑꯗꯨꯒ ꯑꯍꯥꯟꯕ ꯃꯦꯅꯨꯐꯦꯛꯆꯔꯔꯁꯤꯅ ꯂꯨꯄꯥ 100ꯒꯤ ꯔꯣ ꯃꯦꯇꯔꯤꯌꯦꯜ ꯂꯩꯔꯦ, ꯑꯗꯨꯒ ꯃꯥꯒꯤ ꯂꯨꯄꯥ 30 ꯑꯃ ꯄ꯭ꯔꯗꯛꯁꯟ ꯆꯥꯔꯖ ꯑꯃꯁꯨꯡ ꯄ꯭ꯔꯣꯐꯤꯠ ꯑꯦꯗ ꯇꯧꯕ ꯃꯇꯨꯡꯗ 130 ꯔꯨꯄꯤꯁ ꯇꯥꯔꯦ꯫ ꯑꯗꯨꯒ ꯉꯁꯥꯏꯒꯤ 130ꯁꯤꯗ ꯑꯩꯈꯣꯏꯒꯤ 10% ꯇꯦꯛꯁ, 13 ꯔꯨꯄꯤꯁ ꯑꯃ ꯑꯦꯗ ꯇꯧꯔꯕ ꯃꯇꯨꯡꯗ ꯍꯣꯜꯁꯦꯂꯔꯗ ꯊꯥꯒꯗꯕ ꯃꯃꯜꯁꯦ 143 ꯂꯩꯔꯦꯕ꯫ ꯍꯣꯜꯁꯦꯂꯔꯁꯤꯅ ꯑꯃꯨꯛ 143ꯗ ꯂꯧꯔꯕ ꯃꯇꯨꯡꯗ ꯃꯥꯒꯤ ꯁꯦꯟꯗꯣꯡ ꯂꯨꯄꯥ 20 ꯑꯃ ꯑꯦꯗ ꯇꯧꯔꯕ ꯃꯇꯨꯡꯗ 163 ꯇꯥꯔꯦ꯫ ꯑꯗꯨꯒ ꯉꯁꯥꯏꯒꯤ ꯍꯣꯜꯁꯦꯂꯔꯁꯤꯅ ꯑꯃꯨꯛ 163ꯒꯤ 10% ꯇꯦꯛꯁ 16.3ꯁꯦ ꯑꯃꯨꯛ ꯍꯥꯞꯆꯤꯜꯂꯕ ꯃꯇꯨꯡꯗ 179.3 ꯔꯨꯄꯤꯁꯁꯤꯗ ꯑꯃꯨꯛ ꯔꯤꯇꯦꯂꯔꯗ ꯑꯃꯨꯛ ꯄꯤꯔꯦꯕ꯫ ꯔꯤꯇꯦꯂꯔꯁꯤꯅ ꯉꯁꯥꯏꯒꯤ 179.3ꯁꯤꯗ ꯂꯨꯄꯥ 10 ꯃꯥꯒꯤ ꯁꯦꯟꯗꯣꯡ ꯍꯥꯞꯄꯕ ꯃꯇꯨꯡꯗ 189.3 ꯇꯥꯔꯦ꯫ ꯑꯗꯨ 189.3 ꯄ꯭ꯂꯁ ꯉꯁꯥꯏꯒꯤ ꯃꯥꯒꯤ 10% ꯇꯦꯛꯁ 18.93ꯁꯦ ꯑꯃꯨꯛ ꯄ꯭ꯂꯁ ꯇꯧꯔꯕ ꯃꯇꯨꯡꯗ ꯑꯔꯣꯏꯕ ꯄ꯭ꯔꯥꯏꯁ 208.23ꯁꯦ ꯑꯃꯨꯛ ꯇꯥꯔꯦ꯫ ꯑꯗꯨ ꯐꯥꯏꯅꯦꯜꯂꯤ ꯑꯩꯈꯣꯏ ꯀꯟꯖꯨꯃꯔ ꯐꯥꯎꯗ ꯌꯧꯔꯛꯏꯕ ꯃꯃꯜꯁꯦ ꯑꯩꯈꯣꯏꯒꯤ ꯔꯨꯄꯤꯁ 208, ꯍꯥꯏꯗꯤ 208 ꯄꯣꯏꯟ ꯄꯩꯁꯥ 23 ꯁꯤꯁꯤꯅꯦꯕ꯫ ꯁꯤꯁꯤꯅ ꯑꯩꯈꯣꯏꯒꯤ ꯍꯥꯟꯅꯒꯤ ꯑꯣꯜ ꯇꯦꯛꯁ ꯁꯤꯁꯇꯦꯝꯗꯨꯅꯤ꯫ ꯑꯗꯨꯒ ꯃꯇꯥꯡꯁꯤꯗ ꯆꯞ ꯃꯥꯟꯅꯕ ꯑꯦꯛꯖꯥꯝꯄꯜ GST ꯁꯤꯁꯇꯦꯝꯗ ꯀꯃꯥꯏꯅ ꯇꯧꯒꯦ ꯑꯗꯨ ꯌꯦꯡꯃꯤꯟꯅꯁꯤ꯫ ꯁꯤꯗꯁꯨ ꯑꯦꯛꯖꯥꯝꯄꯜ ꯑꯩꯈꯣꯏꯒꯤ ꯇꯦꯛꯁ ꯔꯦꯠꯁꯦ 10% ꯍꯥꯏꯅ ꯂꯧꯔꯁꯤ꯫ ꯁꯤꯗꯁꯨ ꯆꯞ ꯃꯥꯟꯅꯅ ꯃꯦꯅꯨꯐꯦꯛꯆꯔꯔꯁꯤꯅ ꯂꯨꯄꯥ 100ꯒꯤ ꯔꯣ ꯃꯦꯇꯔꯤꯌꯦꯜ ꯂꯧꯔꯦ, ꯑꯗꯨꯒ ꯂꯨꯄꯥ 30 ꯃꯥꯒꯤ ꯁꯦꯟꯗꯣꯡ ꯑꯃꯁꯨꯡ ꯄ꯭ꯔꯗꯛꯁꯟ ꯆꯥꯔꯖ ꯍꯥꯞꯆꯤꯜꯂꯦ, ꯄꯨꯟꯅ 130 ꯑꯣꯏꯔꯦ꯫ ꯑꯗꯨꯒ 130ꯁꯤꯗ ꯃꯥꯒꯤ 10% ꯇꯦꯛꯁ, ꯍꯥꯏꯕꯗꯤ ꯃꯥꯅ ꯄ꯭ꯔꯗꯛꯁꯟ ꯆꯥꯔꯖ ꯑꯃꯁꯨꯡ ꯁꯦꯟꯗꯣꯡꯒꯤ ꯂꯨꯄꯥ 30 ꯍꯥꯞꯄꯛꯏꯕ ꯑꯦꯃꯥꯎꯟꯁꯦ, ꯁꯤ ꯈꯛꯇꯪꯒꯤ 10% ꯂꯨꯄꯥ 3ꯁꯦ ꯑꯦꯗ ꯇꯧꯔꯅꯤ, ꯍꯥꯏꯕꯗꯤ ꯚꯦꯂꯨ ꯑꯦꯗꯦꯗ ꯇꯦꯛꯁ, ꯍꯥꯏꯕꯗꯤ GSTꯗꯗꯤ ꯚꯦꯠ ꯈꯛꯇꯪꯒꯤ ꯇꯦꯛꯁ ꯆꯥꯔꯖꯇꯣ ꯊꯤꯒꯗꯕꯅꯦ ꯍꯥꯏꯕ꯫ ꯑꯗꯨꯅ 10% 3 ꯔꯨꯄꯤꯁ ꯑꯦꯗ ꯇꯧꯔꯕ ꯃꯇꯨꯡꯗ ꯇꯣꯇꯦꯜ 133 ꯔꯨꯄꯤꯁ ꯇꯥꯔꯅꯤ꯫ ꯃꯇꯥꯡꯁꯤꯗ ꯀꯔꯤꯒꯤꯗꯃꯛꯇ ꯚꯦꯠ, ꯍꯥꯏꯕꯗꯤ ꯃꯥꯒꯤ ꯁꯦꯟꯗꯣꯡ ꯁꯤ ꯈꯛꯀꯤ 10% ꯊꯤꯔꯤꯕꯅꯣ ꯍꯥꯏꯕꯗꯣ ꯃꯈꯥ ꯄꯟꯖꯔꯛꯈꯤꯒꯦ꯫ ꯁꯨꯃꯥꯏꯅ ꯇꯧꯗꯅ ꯍꯣꯜꯁꯦꯂꯔ ꯐꯥꯎꯗ 133ꯗ ꯌꯧꯔꯅꯤ꯫ ꯁꯤꯗ ꯑꯃꯨꯛ ꯃꯥꯒꯤ ꯁꯦꯟꯗꯣꯡ ꯄ꯭ꯔꯣꯐꯤꯠ ꯂꯨꯄꯥ 20 ꯍꯥꯞꯆꯤꯜꯂꯕ ꯃꯇꯨꯡꯗ 153 ꯔꯨꯄꯤꯁ ꯇꯥꯔꯅꯤ꯫ ꯑꯗꯣ ꯉꯁꯥꯏꯒꯤ 153ꯁꯤꯗ ꯆꯞ ꯃꯥꯟꯅꯅ 10%, ꯍꯥꯏꯗꯤ ꯍꯥꯞꯆꯤꯜꯂꯛꯏꯕ ꯃꯥꯒꯤ ꯚꯦꯠ 20 ꯔꯨꯄꯤꯁꯁꯤꯒꯤ 10%, which is equal to 2 rupees ꯑꯃ ꯍꯥꯞꯄ ꯃꯇꯨꯡꯗ ꯃꯈꯥ ꯇꯥꯅ ꯔꯤꯇꯦꯂꯔꯁꯤꯐꯥꯎ ꯌꯧꯔꯛꯄꯗ 155 ꯇꯥꯔꯅꯤ꯫ ꯁꯤꯗ ꯑꯃꯨꯛ ꯔꯤꯇꯦꯂꯔꯁꯤꯅ ꯂꯨꯄꯥ 10 ꯃꯥꯒꯤ ꯄ꯭ꯔꯣꯐꯤꯠ ꯍꯥꯞꯆꯤꯜꯂꯕ ꯃꯇꯨꯡꯗ 165 ꯔꯨꯄꯤꯁ ꯇꯥꯔꯦ꯫ ꯑꯗꯨꯒ ꯑꯃꯨꯛ 165 ꯔꯨꯄꯤꯁꯁꯤꯗ ꯃꯥꯒꯤ ꯚꯦꯠꯇꯨꯒꯤ 10%, ꯍꯥꯏꯕꯗꯤ ꯂꯨꯄꯥ 10ꯒꯤ 10%, ꯂꯨꯄꯥ 1 ꯑꯦꯗ ꯇꯧꯔꯕ ꯃꯇꯨꯡꯗ ꯄꯨꯟꯅ 166 ꯔꯨꯄꯤꯁ ꯇꯥꯔꯅꯤ꯫ ꯍꯥꯏꯕꯗꯤ ꯐꯥꯏꯅꯦꯜꯂꯤ ꯑꯩꯈꯣꯏꯅ ꯀꯟꯖꯨꯃꯔ ꯐꯥꯎꯗ ꯌꯧꯔꯛꯄꯗ 166 ꯈꯛꯇꯅꯤ ꯑꯣꯏꯔꯤꯁꯦ꯫ ꯁꯤꯁꯤꯅꯦꯕ ꯑꯩꯈꯣꯏꯅ GSTꯅ ꯄꯤꯔꯤꯕ ꯀꯥꯟꯅꯕꯁꯦ꯫ ꯍꯥꯏꯕꯗꯤ ꯑꯩꯈꯣꯏꯒꯤ ꯉꯁꯥꯏꯒꯤ ꯑꯣꯜ ꯇꯦꯛꯁ ꯁꯤꯁꯇꯦꯝꯗꯨꯗ 208 ꯄꯣꯏꯟ ꯄꯩꯁꯥ 23ꯗ ꯐꯪꯉꯝꯕꯗꯣ ꯁꯤꯗꯗꯤ ꯁꯨꯞꯅꯇꯒꯤ 166ꯇ ꯐꯪꯉꯦꯕ꯫ ꯑꯗꯨꯅ ꯍꯥꯟꯅꯒꯤ ꯆꯠꯅꯔꯝꯕ ꯇꯦꯛꯁ ꯁꯤꯗ ꯑꯩꯈꯣꯏ ꯃꯊꯪ ꯃꯊꯪ ꯇꯦꯛꯁ ꯊꯤꯕ, ꯍꯥꯏꯕꯗꯤ ꯇꯦꯛꯁ ꯑꯣꯟ ꯇꯦꯛꯁ, ꯁꯤꯒꯤ ꯊꯧꯑꯣꯡꯁꯦ ꯏꯪꯂꯤꯁꯇ ꯍꯥꯏꯔꯒ ꯀꯦꯁꯀꯦꯗꯤꯡ ꯏꯐꯦꯛ ꯍꯥꯏꯅꯁꯨ ꯈꯪꯅꯩ꯫ ꯁꯤꯁꯦ ꯍꯧꯖꯤꯛꯇꯤ GSTꯅ ꯃꯍꯨꯠ ꯁꯤꯟꯈ꯭ꯔꯦ꯫ ꯃꯇꯥꯡ ꯑꯁꯤꯗ ꯉꯁꯥꯏ ꯑꯩꯅ ꯄꯟꯖꯈꯤꯕ GST ꯁꯤꯁꯇꯦꯝꯁꯤꯗ ꯍꯥꯞꯆꯤꯜꯂꯛꯂꯤꯕ ꯁꯦꯟꯗꯣꯡ, ꯍꯥꯏꯕꯗꯤ ꯚꯦꯠ, ꯑꯗꯨꯒꯤ 10%ꯗꯃꯛ ꯀꯔꯤꯒꯤꯗꯃꯛꯇ ꯊꯤꯔꯤꯕꯅꯣ ꯍꯥꯏꯕꯗꯨ ꯑꯃꯨꯛ ꯌꯦꯡꯃꯤꯟꯅꯁꯤ꯫ ꯃꯔꯝꯗꯤ ꯏꯟꯄꯨꯠ ꯇꯦꯛꯁ ꯀ꯭ꯔꯦꯗꯤꯠ ꯍꯥꯏꯕ ꯑꯃ ꯂꯩ, ꯍꯥꯏꯕꯗꯤ ꯑꯩꯈꯣꯏꯅ ꯊꯤꯈꯤꯕ ꯇꯦꯛꯁꯇꯨ ꯃꯥꯡꯗꯕꯤ ꯑꯃꯨꯛ ꯑꯩꯈꯣꯏꯗ ꯍꯜꯂꯛꯄ ꯍꯥꯏꯕꯅꯤ꯫ ꯑꯗꯨꯅ ꯌꯦꯡꯃꯤꯟꯅꯁꯤ꯫ ꯏꯍꯥꯟ ꯍꯥꯟꯕ ꯃꯦꯅꯨꯐꯦꯛꯆꯔꯔꯁꯤꯅ ꯂꯨꯄꯥ 100ꯒꯤ ꯔꯣ ꯃꯦꯇꯔꯤꯌꯦꯜ ꯂꯩꯔꯦ꯫ ꯍꯥꯏꯔꯤꯕ ꯂꯨꯄꯥ 100ꯁꯤꯒꯤ 10%, ꯂꯨꯄꯥ 10ꯁꯦ ꯃꯥꯅ ꯍꯥꯟꯅ ꯒꯣꯔꯃꯦꯟꯗ ꯇꯦꯛꯁ ꯑꯣꯏꯅ ꯊꯤꯈ꯭ꯔꯦ꯫ ꯑꯗꯨꯒ ꯑꯃꯨꯛ ꯍꯥꯏꯔꯤꯕ ꯂꯨꯄꯥ 100ꯁꯤꯗ ꯃꯥꯒꯤ ꯂꯨꯄꯥ 30 ꯁꯦꯟꯗꯣꯡ ꯍꯥꯞꯆꯤꯜꯂꯕ ꯃꯇꯨꯡꯗ ꯍꯣꯜꯁꯦꯂꯔꯁꯤꯐꯥꯎ ꯌꯧꯔꯛꯄꯗ ꯂꯨꯄꯥ 130ꯁꯤꯗ, 130ꯁꯤꯒꯤ 10%, 13 ꯔꯨꯄꯤꯁ ꯇꯦꯛꯁ ꯊꯤꯔꯕ ꯃꯇꯨꯡꯗ ꯄꯣꯠꯁꯦ ꯍꯣꯜꯁꯦꯂꯔꯁꯤꯅ ꯐꯪꯉꯦ꯫ ꯃꯇꯥꯡꯁꯤꯗ ꯃꯦꯅꯨꯐꯦꯛꯆꯔꯔꯁꯦ ꯍꯥꯟꯅꯅ ꯂꯨꯄꯥ 10 ꯇꯦꯛꯁ ꯒꯣꯔꯃꯦꯟꯗ ꯊꯤꯈ꯭ꯔꯦ꯫ ꯑꯗꯨꯅ ꯍꯣꯜꯁꯦꯂꯔꯁꯤꯅ ꯃꯉꯣꯟꯗ ꯊꯤꯔꯛꯂꯤꯕ ꯂꯨꯄꯥ 13 ꯁꯤꯗꯒꯤ ꯏꯟꯄꯨꯠ ꯇꯦꯛꯁ ꯀ꯭ꯔꯦꯗꯤꯠ ꯂꯨꯄꯥ 10 ꯁꯤ ꯈꯥꯏꯗꯣꯛꯍꯧꯔꯕ ꯃꯇꯨꯡ ꯂꯨꯄꯥ 3 ꯁꯤ ꯇꯦꯛꯁ ꯑꯣꯏꯅ ꯒꯣꯔꯃꯦꯟꯗ ꯑꯃꯨꯛ ꯊꯤꯔꯅꯤ꯫ ꯃꯈꯥ ꯁꯨꯃꯥꯏꯅ ꯇꯧꯗꯅ ꯍꯣꯜꯁꯦꯂꯔꯁꯤꯅ ꯑꯃꯨꯛ ꯆꯞ ꯃꯥꯟꯅꯅ ꯂꯨꯄꯥ 130ꯁꯤꯗ ꯃꯥꯒꯤ ꯁꯦꯟꯗꯣꯡ ꯂꯨꯄꯥ 20 ꯍꯥꯞꯆꯤꯜꯂꯕ ꯃꯇꯨꯡ ꯔꯤꯇꯦꯂꯔꯗ ꯂꯨꯄꯥ 150ꯗ ꯑꯃꯨꯛ ꯄꯤꯔꯤ ꯄꯣꯠꯁꯦ꯫ ꯁꯤꯗꯁꯨ ꯆꯞ ꯃꯥꯟꯅꯅ ꯂꯨꯄꯥ 150ꯁꯤꯒꯤ 10%, ꯂꯨꯄꯥ 15 ꯇꯦꯛꯁꯁꯦ ꯊꯤꯔꯕ ꯃꯇꯨꯡꯗ ꯄꯣꯠꯁꯦ ꯔꯤꯇꯦꯂꯔꯗ ꯌꯧꯔꯛꯑꯦ꯫ ꯆꯞ ꯃꯥꯟꯅꯅ ꯍꯣꯜꯁꯦꯂꯔꯁꯤ ꯍꯥꯟꯅꯅ ꯂꯨꯄꯥ 13 ꯇꯦꯛꯁ ꯃꯦꯅꯨꯐꯦꯛꯆꯔꯔꯗ ꯊꯤꯈ꯭ꯔꯦ꯫ ꯑꯗꯨꯅ ꯏꯟꯄꯨꯠ ꯇꯦꯛꯁ ꯀ꯭ꯔꯦꯗꯤꯠ ꯔꯤꯇꯦꯂꯔꯅ ꯊꯤꯔꯛꯂꯤꯕ ꯂꯨꯄꯥ 15ꯁꯤꯗꯒꯤ ꯂꯨꯄꯥ 13ꯁꯦ ꯈꯥꯏꯗꯣꯛꯂꯕ ꯃꯇꯨꯡ ꯂꯨꯄꯥ 2ꯁꯦ ꯇꯦꯛꯁ ꯑꯣꯏꯅ ꯒꯣꯔꯃꯦꯟꯗ ꯊꯤꯔꯦ꯫ ꯃꯇꯧ ꯑꯁꯨꯝꯅ ꯔꯤꯇꯦꯂꯔꯁꯤꯅ 150ꯁꯤꯗ ꯃꯥꯒꯤ ꯁꯦꯟꯗꯣꯡ ꯂꯨꯄꯥ 10 ꯍꯥꯞꯆꯤꯜꯂꯕ ꯃꯇꯨꯡꯗ 160ꯁꯤꯗ ꯑꯃꯨꯛ ꯀꯁꯇꯃꯔꯁꯤꯡꯗ ꯌꯣꯜꯂꯦꯕ꯫ ꯑꯗꯨꯒ ꯍꯥꯏꯔꯤꯕ ꯀꯁꯇꯃꯔꯁꯤꯡꯁꯤꯅ ꯑꯃꯨꯛ 160ꯁꯤꯗ, 160ꯁꯤꯒꯤ 10%, 16 ꯔꯨꯄꯤꯁꯁꯦ ꯇꯦꯛꯁ ꯑꯣꯏꯅ ꯄꯤꯔꯕ ꯃꯇꯨꯡꯗ ꯂꯩꯔꯦ꯫ ꯁꯤꯗꯁꯨ ꯆꯞ ꯃꯥꯟꯅꯅ ꯔꯤꯇꯦꯂꯔꯁꯦ ꯍꯥꯟꯅꯅ 15 ꯔꯨꯄꯤꯁ ꯇꯦꯛꯁ ꯍꯣꯜꯁꯦꯂꯔꯗ ꯊꯤꯈ꯭ꯔꯕꯅꯤꯅ ꯀꯁꯇꯃꯔꯁꯤꯅ ꯊꯤꯔꯛꯂꯤꯕ 16 ꯔꯨꯄꯤꯁꯇꯒꯤ ꯏꯟꯄꯨꯠ ꯇꯦꯛꯁ ꯀ꯭ꯔꯦꯗꯤꯠ 15 ꯔꯨꯄꯤꯁꯁꯦ ꯀꯛꯍꯧꯔꯕ ꯃꯇꯨꯡꯗ ꯂꯦꯝꯍꯧꯔꯤꯕ 1 ꯔꯨꯄꯤꯁꯁꯦ ꯑꯃꯨꯛ ꯒꯣꯔꯃꯦꯟꯗ ꯇꯦꯛꯁ ꯑꯣꯏꯅ ꯄꯤꯔꯦ꯫ ꯍꯥꯏꯔꯤꯕ ꯀꯁꯇꯃꯔꯁꯤꯒꯤꯁꯨ ꯏꯟꯄꯨꯠ ꯇꯦꯛꯁ ꯀ꯭ꯔꯦꯗꯤꯠ, ꯏꯍꯥꯟ ꯍꯥꯟꯕ ꯃꯦꯅꯨꯐꯦꯛꯆꯔꯔꯅ ꯒꯣꯔꯃꯦꯟꯗ ꯊꯤꯈꯤꯕ ꯂꯨꯄꯥ 10ꯁꯤ ꯏꯟꯄꯨꯠ ꯇꯦꯛꯁ ꯀ꯭ꯔꯦꯗꯤꯠ ꯀꯛꯍꯧꯔꯕ ꯃꯇꯨꯡꯗ ꯁꯨꯞꯅꯒꯤ ꯂꯨꯄꯥ 6ꯁꯦ ꯍꯥꯞꯆꯤꯜꯂꯒ ꯂꯨꯄꯥ 166ꯁꯤꯗ ꯄꯣꯠꯁꯦ ꯃꯉꯣꯟꯗ ꯌꯧꯔꯛꯑꯦ꯫ ꯑꯁꯨꯝꯅ ꯏꯟꯄꯨꯠ ꯇꯦꯛꯁ ꯀ꯭ꯔꯦꯗꯤꯠꯁꯤꯅ GSTꯒꯤ ꯕꯦꯛꯕꯣꯟ ꯑꯣꯏꯗꯨꯅ GSTꯁꯤ ꯆꯠꯅꯍꯜꯂꯤꯕꯅꯤ꯫ ꯑꯩꯅ ꯄꯤꯖꯔꯤꯕ ꯑꯦꯛꯖꯥꯝꯄꯜ ꯑꯁꯤ ꯃꯌꯥꯝꯅ ꯈꯪꯕꯗ ꯂꯥꯏꯅꯕ ꯄꯤꯖꯕ ꯑꯦꯛꯖꯥꯝꯄꯜꯅꯤ꯫ ꯍꯥꯏꯔꯤꯕ ꯊꯧꯑꯣꯡ ꯑꯁꯤ GST register ꯇꯧꯔꯕ ꯑꯃꯅ GST register ꯇꯧꯕ ꯑꯃꯗꯒꯤ ꯂꯩꯕ ꯃꯇꯝꯗ ꯈꯛ ꯁꯤꯖꯤꯟꯅꯕ ꯌꯥꯕ ꯊꯧꯑꯣꯡꯅꯤ꯫ ꯃꯇꯥꯡꯁꯤꯗ ꯑꯩꯅ ꯑꯦꯛꯖꯥꯝꯄꯜ 10% ꯑꯣꯏꯅ ꯄꯤꯖꯔꯤꯕꯁꯤ ꯆꯨꯝꯅ ꯈꯛꯀꯤ ꯃꯌꯥꯝꯅ ꯈꯪꯕꯗ ꯂꯥꯏꯅꯕ ꯄꯤꯖꯕꯅꯤ꯫ ꯍꯧꯖꯤꯛ ꯃꯈꯥ ꯇꯥꯅ ꯌꯦꯡꯃꯤꯟꯅꯁꯤ꯫ ꯃꯈꯥ ꯇꯥꯅ GSTꯁꯦ ꯃꯈꯜ ꯑꯍꯨꯝ ꯊꯣꯛꯅ ꯈꯥꯏꯗꯣꯛꯂꯤ꯫ ꯑꯍꯥꯟꯕꯗ CGST, ꯑꯅꯤꯁꯨꯕꯗ SGST, ꯑꯍꯨꯝꯁꯨꯕꯗ IGST꯫ ꯑꯍꯥꯟꯕꯗ CGST ꯁꯤ ꯌꯦꯡꯃꯤꯟꯅꯁꯤ꯫ Central Goods and Services Tax, ꯑꯩꯈꯣꯏꯅ ꯁꯦꯟꯇ꯭ꯔꯦꯜ ꯒꯣꯔꯃꯦꯟꯗ ꯊꯤꯕ ꯇꯦꯛꯁꯅꯤ꯫ ꯀꯃꯥꯏꯅ ꯇꯧꯕ ꯇꯦꯛꯁꯅꯣ ꯍꯥꯏꯕꯗ, ꯁ꯭ꯇꯦꯠ ꯑꯃꯒꯤ ꯃꯅꯨꯡꯗ ꯖꯒꯥ ꯑꯃꯗꯒꯤꯅ ꯑꯃꯗ ꯄꯣꯠ ꯊꯥꯗꯣꯛ ꯊꯥꯖꯤꯟ ꯅꯠꯇ꯭ꯔꯒ ꯌꯣꯟꯊꯣꯛ ꯌꯣꯟꯁꯤꯟ ꯇꯧꯕꯗ ꯊꯤꯔꯤꯕ ꯇꯦꯛꯁ꯫ ꯑꯦꯛꯖꯥꯝꯄꯜ ꯑꯣꯏꯅ ꯍꯥꯏꯔꯕꯗ, ꯑꯩꯈꯣꯏꯅ ꯁ꯭ꯇꯦꯠ ꯑꯃꯒꯤ ꯃꯅꯨꯡꯗ ꯖꯒꯥ ꯑꯃꯗꯒꯤꯅ ꯖꯒꯥ ꯑꯃꯗ ꯊꯥꯗꯣꯛ ꯊꯥꯖꯤꯟ ꯇꯧꯔꯤꯕ ꯄꯣꯠꯁꯤꯒꯤ GSTꯒꯤ ꯔꯦꯠꯁꯦ 10% ꯍꯥꯏꯅ ꯂꯧꯔꯁꯤ꯫ ꯑꯗꯨ ꯑꯣꯏꯇꯥꯔꯒꯗꯤ 5% ꯍꯥꯏꯔꯤꯕ 10%ꯁꯤꯒꯤ ꯇꯪꯈꯥꯏ ꯁꯤꯁꯦ ꯁꯦꯟꯇ꯭ꯔꯦꯜ ꯒꯣꯔꯃꯦꯟꯗ ꯊꯤꯗꯕ ꯌꯥꯗꯦ꯫ ꯁꯤꯒꯤ ꯊꯤꯗꯕ ꯌꯥꯗꯕ ꯇꯦꯛꯁꯁꯤꯕꯨꯅꯤ ꯑꯩꯈꯣꯏꯅ CGST ꯍꯥꯏꯔꯤꯕꯁꯦ꯫ ꯑꯗꯨꯒ ꯃꯊꯪꯗ ꯑꯃꯨꯛ SGST, State Goods and Services Tax ꯍꯥꯏꯕꯅꯤ꯫ ꯁꯤꯅ ꯑꯃꯨꯛ ꯁ꯭ꯇꯦꯠ ꯒꯣꯔꯃꯦꯟꯗ ꯊꯤꯗꯕ ꯌꯥꯗꯕ ꯇꯦꯛꯁꯅꯤ꯫ ꯀꯃꯥꯏꯅ ꯇꯧꯕ ꯇꯦꯛꯁꯅꯣꯗꯨ ꯌꯦꯡꯃꯤꯟꯅꯁꯤ꯫ ꯁꯤꯁꯨ ꯆꯞ ꯃꯥꯟꯅꯅ ꯁ꯭ꯇꯦꯠ ꯑꯃꯒꯤ ꯃꯅꯨꯡꯗ ꯖꯒꯥ ꯑꯃꯗꯒꯤꯅ ꯖꯒꯥ ꯑꯃꯗ ꯄꯣꯠ ꯆꯩ ꯌꯣꯟꯊꯣꯛ ꯌꯣꯟꯁꯤꯟ ꯊꯥꯗꯣꯛ ꯊꯥꯖꯤꯟ ꯇꯧꯔꯤꯕ ꯁꯤꯗ ꯊꯤꯗꯕ ꯌꯥꯗꯕ ꯇꯦꯛꯁꯅꯤ꯫ ꯑꯦꯛꯖꯥꯝꯄꯜ ꯑꯣꯏꯅ ꯄꯜꯂꯕꯗ, CGSTꯒ ꯆꯞ ꯃꯥꯟꯅꯅ ꯁ꯭ꯇꯦꯠ ꯑꯃꯒꯤ ꯃꯅꯨꯡꯗ ꯖꯒꯥ ꯑꯃꯗꯒꯤꯅ ꯖꯒꯥ ꯑꯃꯗ ꯄꯣꯠ ꯆꯩ ꯊꯥꯗꯣꯛ ꯊꯥꯖꯤꯟ ꯇꯧꯔꯤꯕ ꯁꯤꯗ ꯊꯤꯔꯤꯕ ꯇꯦꯛꯁꯁꯦ 10%ꯅꯤ ꯍꯥꯏꯅ ꯂꯧꯔꯁꯤ꯫ ꯍꯥꯏꯔꯤꯕ 10%ꯁꯤꯒꯤ ꯇꯪꯈꯥꯏ 5% ꯑꯃ ꯁꯦꯟꯇ꯭ꯔꯦꯜ ꯒꯣꯔꯃꯦꯟꯗ ꯀꯥꯈ꯭ꯔꯕ ꯃꯇꯨꯡꯗ ꯇꯪꯈꯥꯏ ꯑꯃ ꯂꯦꯝꯍꯧꯔꯤꯕ 5%ꯁꯦ ꯑꯩꯈꯣꯏꯅ ꯁ꯭ꯇꯦꯠ ꯒꯣꯔꯃꯦꯟꯗ ꯑꯃꯨꯛ ꯊꯤ꯫ ꯁꯤꯒꯤ ꯁ꯭ꯇꯦꯠ ꯒꯣꯔꯃꯦꯟꯗ ꯊꯤꯔꯤꯕ ꯇꯦꯛꯁꯁꯤꯕꯨꯅꯤ SGST ꯍꯥꯏꯔꯤꯕꯁꯦ꯫ ꯑꯗꯨꯒ ꯃꯊꯪꯗ IGST, Integrated Goods and Services Tax꯫ ꯁꯤꯁꯨ ꯆꯞ ꯃꯥꯟꯅꯅ ꯁꯦꯟꯇ꯭ꯔꯦꯜ ꯒꯣꯔꯃꯦꯟꯗ ꯀꯥꯕ ꯇꯦꯛꯁꯅꯤ꯫ ꯇꯧꯕꯇꯕꯨ ꯃꯥꯟꯅꯗꯕ ꯁ꯭ꯇꯦꯠ ꯑꯅꯤꯒꯤ ꯃꯅꯨꯡꯗ ꯄꯣꯠ ꯆꯩ ꯌꯣꯟꯊꯣꯛ ꯌꯣꯟꯁꯤꯟ ꯅꯠꯇ꯭ꯔꯒ ꯊꯥꯗꯣꯛ ꯊꯥꯖꯤꯟ ꯇꯧꯕꯗ ꯁꯤꯖꯤꯟꯅꯔꯤꯕ ꯇꯦꯛꯁ ꯁꯤꯕꯨꯅꯤ꯫ ꯂꯣꯏꯅ ꯂꯣꯏꯅꯅ IGSTꯁꯤꯗ ꯏꯟꯗꯤꯌꯥꯗ ꯏꯝꯄꯣꯔꯠ ꯇꯧꯔꯛꯄ ꯄꯣꯠ ꯆꯩꯁꯤꯡ ꯑꯃꯗꯤ ꯑꯦꯛꯁꯄꯣꯔꯠ ꯇꯧꯈꯤꯕ ꯄꯣꯠ ꯆꯩꯁꯤꯡꯗꯁꯨ ꯍꯥꯏꯔꯤꯕ IGSTꯁꯦ ꯁꯤꯖꯤꯟꯅꯩ꯫ ꯑꯦꯛꯖꯥꯝꯄꯜ ꯑꯣꯏꯅ ꯍꯥꯏꯔꯕꯗ, ꯁ꯭ꯇꯦꯠ ꯑꯃꯗꯒꯤꯅ ꯑꯃꯗ ꯊꯥꯗꯣꯛ ꯊꯥꯖꯤꯟ, ꯌꯣꯟꯊꯣꯛ ꯌꯣꯟꯁꯤꯟ ꯇꯧꯒꯗꯧꯔꯤꯕ ꯄꯣꯠꯁꯤꯒꯤ GSTꯁꯦ 10% ꯍꯥꯏꯅ ꯂꯧꯔꯁꯤ꯫ ꯑꯗꯨ ꯑꯣꯏꯇꯥꯔꯒꯗꯤ IGSTꯒꯤ ꯀꯟꯗꯤꯁꯟꯗꯗꯤ ꯍꯥꯏꯔꯤꯕ 10%ꯁꯤꯃꯛ ꯒꯣꯔꯃꯦꯟꯗ ꯄꯨꯟꯅ ꯊꯤꯔꯅꯤ꯫ ꯁꯤꯅꯤ ꯑꯩꯈꯣꯏꯅ IGST ꯍꯥꯏꯔꯤꯕꯁꯦ꯫ ꯃꯇꯥꯡꯁꯤꯗ ꯑꯩꯈꯣꯏꯅ GSTꯒꯤ ꯈꯥꯏꯗꯣꯛꯂꯤꯕ ꯃꯈꯜ ꯑꯍꯨꯝꯁꯤꯒꯤ ꯈꯦꯠꯅꯕꯁꯦ ꯈꯪꯃꯤꯟꯅꯔꯦ꯫ ꯍꯧꯖꯤꯛ ꯃꯈꯥ ꯇꯥꯔꯛꯄꯗ categories of GST in India ꯁꯤ ꯑꯃꯨꯛ ꯌꯦꯡꯃꯤꯟꯅꯁꯤ꯫ ꯑꯍꯥꯟꯕꯗ 0% ꯀꯦꯇꯦꯒꯣꯔꯤ, ꯑꯅꯤꯁꯨꯕꯗ 5% ꯀꯦꯇꯦꯒꯣꯔꯤ, ꯑꯍꯨꯝꯁꯨꯕꯗ 12 ꯑꯦꯟ 18% ꯀꯦꯇꯦꯒꯣꯔꯤ, ꯑꯗꯨꯒ 28% ꯀꯦꯇꯦꯒꯣꯔꯤ꯫ ꯑꯩꯈꯣꯏꯒꯤ 0% ꯀꯦꯇꯦꯒꯣꯔꯤ꯫ ꯑꯩꯈꯣꯏ 0% ꯍꯥꯏꯕꯗꯤ ꯇꯦꯛꯁ ꯑꯦꯛꯖꯦꯝꯇꯦꯠ ꯑꯣꯏꯔꯦ ꯍꯥꯏꯕꯅꯤ, ꯍꯥꯏꯗꯤ ꯇꯦꯛꯁ ꯑꯝꯇ ꯊꯤꯗꯕ ꯄꯣꯠ ꯆꯩꯁꯤꯡ ꯍꯥꯏꯕꯅꯤ꯫ ꯈꯨꯗꯝ ꯑꯣꯏꯅ ꯍꯥꯏꯔꯕꯗ ꯂꯥꯏꯔꯤꯛꯀꯨꯝꯕ, ꯏꯟꯖꯥꯡ ꯅꯥꯄꯤ, ꯕ꯭ꯔꯦꯗ, ꯌꯦꯔꯨꯝ, ꯍꯩ ꯔꯥꯁꯤꯡ ꯑꯁꯤꯅꯆꯤꯡꯕ ꯃꯈꯜ ꯂꯩꯈ꯭ꯔꯦ꯫ ꯁꯨꯝꯕꯁꯤꯅ 0% ꯀꯦꯇꯦꯒꯣꯔꯤꯒꯤ ꯃꯅꯨꯡꯗ ꯆꯟꯈ꯭ꯔꯦ꯫ ꯑꯗꯨꯒ 5% ꯀꯦꯇꯦꯒꯣꯔꯤ꯫ ꯑꯩꯈꯣꯏ 5% ꯀꯦꯇꯦꯒꯣꯔꯤꯁꯤꯅ 100ꯒꯤ ꯃꯅꯨꯡꯗ 5%ꯗꯤ ꯒꯣꯔꯃꯦꯟꯗ ꯊꯤꯗꯕ ꯌꯥꯗꯦ ꯍꯥꯏꯕꯅꯤ꯫ ꯁꯤꯗꯅ ꯀꯩ ꯀꯩ ꯄꯣꯠ ꯆꯩꯁꯤꯡ ꯆꯟꯒꯦ ꯍꯥꯏꯕꯗꯨ ꯌꯦꯡꯃꯤꯟꯅꯁꯤ꯫ ꯑꯍꯥꯟꯕꯗ ꯑꯩꯈꯣꯏ ꯄꯥꯛꯇꯛꯅꯅ ꯁꯤꯖꯤꯟꯅꯔꯤꯕ ꯈꯣꯡꯎꯞꯀꯨꯝꯕ, ꯆꯥ, ꯇ꯭ꯔꯦꯟ ꯇꯤꯀꯦꯠ, ꯑꯗꯒꯤ ꯐꯥꯁ ꯐꯨꯗ ꯔꯦꯁꯇꯨꯔꯦꯟꯠ ꯃꯆꯥꯒꯨꯝꯕ ꯑꯁꯤꯅꯆꯤꯡꯕꯁꯤꯡꯁꯤꯅ 5% ꯀꯦꯇꯦꯒꯣꯔꯤꯒꯤ ꯃꯅꯨꯡꯗ ꯆꯤꯡꯈ꯭ꯔꯦ꯫ ꯑꯗꯨꯒ 12 ꯑꯦꯟ 18% ꯀꯦꯇꯦꯒꯣꯔꯤ ꯁꯤ ꯑꯃꯨꯛ ꯌꯦꯡꯃꯤꯟꯅꯁꯤ꯫ 12%ꯁꯤꯗ ꯃꯣꯕꯥꯏꯜꯒꯨꯝꯕ, ꯑꯥꯌꯨꯔꯚꯦꯗꯤꯛ ꯃꯦꯗꯤꯁꯤꯟꯒꯨꯝꯕ, ꯑꯗꯒꯤ 18%ꯁꯤꯗꯅ ꯀꯦꯃꯦꯔꯥꯒꯨꯝꯕ, ꯏꯁꯤꯡ ꯕꯣꯇꯜꯒꯨꯝꯕ, TV, computer, desktop ꯑꯁꯤꯅꯆꯤꯡꯕꯁꯤꯡ ꯂꯩꯔꯦ꯫ ꯑꯗꯨꯒ 28% ꯀꯦꯇꯦꯒꯣꯔꯤꯁꯤꯗꯅ ꯀꯔꯤ ꯀꯔꯤ ꯆꯟꯒꯦ ꯍꯥꯏꯕꯗꯨ ꯌꯦꯡꯃꯤꯟꯅꯁꯤ꯫ ꯁꯤꯗꯅ ꯕ꯭ꯔꯥꯟꯗꯦꯗ ꯖꯤꯟꯁꯀꯨꯝꯕ, ꯇꯦꯂꯤꯀꯣꯝ ꯁꯥꯔꯚꯤꯁꯀꯨꯝꯕ, ꯐꯥꯏꯚ ꯁ꯭ꯇꯥꯔ ꯍꯣꯇꯦꯜꯒꯨꯝꯕ, ꯑꯗꯒꯤ luxury items, luxury hotel rooms ꯑꯁꯤꯅꯆꯤꯡꯕꯁꯤꯡ ꯂꯩꯈ꯭ꯔꯦ꯫ ꯃꯇꯥꯡꯁꯤꯗ ꯑꯩꯅ ꯄꯤꯖꯔꯤꯕ ꯑꯦꯛꯖꯥꯝꯄꯜꯁꯤꯡ ꯑꯁꯤ ꯏꯆꯝ ꯆꯝꯅ ꯁꯨꯝꯕ ꯁꯨꯝꯕ ꯑꯥꯏꯇꯦꯝꯁꯤꯡꯁꯦ ꯁꯤꯁꯤꯒꯤ ꯃꯅꯨꯡꯗ ꯆꯜꯂꯤ ꯍꯥꯏꯕꯗꯨ ꯇꯥꯛꯆꯕꯅꯤ꯫ ꯑꯇꯩ ꯑꯥꯏꯇꯦꯝ ꯃꯌꯥꯝ ꯑꯃꯁꯨ ꯂꯩꯔꯤ ꯑꯩꯅ ꯄꯟꯗꯕ꯫ ꯃꯇꯥꯡꯁꯤꯗ GSTꯒꯤ ꯆꯃꯝꯅꯕ ꯂꯩꯔꯝꯕ, ꯋꯥꯈꯜꯗ ꯒ꯭ꯌꯥꯟ ꯇꯥꯗꯕ ꯂꯩꯔꯝꯕꯗꯣ ꯈꯤꯇꯪꯗ ꯑꯣꯏꯔꯁꯨ ꯒ꯭ꯌꯥꯟ ꯇꯥꯍꯟꯕ ꯉꯝꯃꯝꯒꯗ꯭ꯔꯥ ꯍꯥꯏꯅ ꯈꯟꯖꯩ ꯚꯤꯗꯤꯑꯣꯁꯤꯅ꯫ ꯁꯤ ꯍꯥꯏꯔꯒ ꯑꯩ ꯚꯤꯗꯤꯑꯣꯁꯤ ꯃꯇꯥꯡꯁꯤꯗ ꯂꯣꯏꯁꯤꯟꯖꯒꯦ꯫ ꯃꯊꯪꯒꯤ ꯑꯇꯣꯞꯄ ꯀꯥꯟꯅꯕ ꯇꯣꯄꯤꯛ ꯑꯃꯗ ꯑꯃꯨꯛ ꯊꯦꯡꯅꯔꯁꯤ꯫ Thanks for watching.